ꯑꯍꯥꯟꯕꯗ ꯃꯔꯨꯑꯣꯏꯕ ꯄꯥꯎꯁꯤꯡ ꯄꯤꯖꯔꯤ꯫ ꯃꯤꯑꯣꯏ ꯂꯥꯈ 1 ꯍꯦꯟꯕꯅ ꯑꯐꯁꯄꯥ 1958 ꯑꯃꯗꯤ ꯇꯦꯔꯣꯔꯤꯖꯝꯒꯤ ꯃꯥꯌꯣꯛꯇ ꯆꯠꯈꯤꯕ ꯃꯤꯌꯥꯝꯒꯤ ꯈꯣꯡꯆꯠꯅ ꯐꯤꯖꯤꯀꯦꯜ ꯃꯦꯃꯣꯔꯦꯟꯗꯝ ꯑꯣꯏꯔꯒ ꯏꯟꯗꯤꯌꯥ ꯂꯩꯉꯥꯛꯇ ꯃꯅꯤꯄꯨꯔ ꯃꯤꯌꯥꯝꯒꯤ ꯏꯍꯨꯜ ꯈꯪꯍꯟꯈ꯭ꯔꯦ꯫ ꯃꯥꯂꯦꯝꯗ ꯈ꯭ꯋꯥꯏꯗꯒꯤ ꯆꯥꯎꯕ ꯗꯦꯃꯣꯀ꯭ꯔꯦꯁꯤ ꯆꯠꯄ ꯂꯩꯕꯥꯛꯅꯤ ꯍꯥꯏꯔꯤꯕ ꯏꯟꯗꯤꯌꯥꯅ ꯃꯅꯤꯄꯨꯔꯗ ꯆꯠꯊꯔꯛꯂꯤꯕ ꯃꯑꯣꯡ ꯃꯇꯧ ꯑꯁꯤ ꯃꯥꯂꯦꯝꯒꯤ ꯃꯤꯌꯥꯝꯗ ꯈꯪꯍꯟꯕ ꯃꯇꯝ ꯑꯣꯏꯔꯦ ꯍꯥꯏꯅ All Manipur United Clubs Organisation, ꯑꯃꯨꯀꯣꯒꯤ president ꯐꯩꯔꯣꯏꯖꯝ ꯅꯟꯗꯣ ꯂꯨꯋꯥꯡꯅ ꯐꯣꯡꯗꯣꯔꯛꯂꯤ꯫ ꯃꯤꯑꯣꯏꯕꯒꯤ ꯍꯛꯅ ꯀꯥꯡꯂꯨꯞ ꯑꯃꯒꯤ ꯇꯨꯡꯂꯝꯆꯠ ꯂꯦꯞꯂꯕꯁꯨ ꯃꯅꯤꯄꯨꯔꯗꯗꯤ ꯃꯤꯑꯣꯏꯕꯒꯤ ꯍꯛꯀꯤ ꯚꯦꯂ꯭ꯌꯨ ꯑꯁꯤ ꯆꯃꯝꯅꯕ ꯐꯤꯕꯝ ꯑꯃꯗ ꯂꯩꯔꯤ ꯍꯥꯏꯅ ꯀꯃꯤꯇꯤ ꯑꯣꯟ ꯍ꯭ꯌꯨꯃꯦꯟ ꯔꯥꯏꯠꯁ ꯃꯅꯤꯄꯨꯔꯒꯤ ꯆꯦꯌꯔꯃꯦꯟ ꯐꯨꯂꯦꯟꯗ꯭ꯔꯣ ꯀꯣꯟꯁꯝꯅ ꯐꯣꯡꯗꯣꯔꯛꯂꯤ꯫ ꯑꯃꯗꯤ ꯌꯦꯜꯍꯧꯃꯤꯁꯤꯡꯅ ꯃꯁꯥꯒꯤ ꯃꯔꯝꯗꯝꯗ ꯔꯤꯐ꯭ꯌꯨꯖꯤ ꯑꯣꯏꯅ ꯄꯨꯟꯁꯤ ꯂꯦꯜꯂꯤꯕ ꯑꯁꯤ ꯂꯩꯉꯥꯛ ꯄꯥꯏꯕ ꯍꯩꯇꯕꯗꯒꯤꯅꯤ ꯍꯥꯏꯅ CPI ꯃꯅꯤꯄꯨꯔꯒꯤ ꯁꯤꯅꯤꯌꯔ ꯂꯤꯗꯔ ꯑꯦꯟ ꯁꯣꯇꯦꯟ ꯀꯨꯃꯥꯔꯅ ꯂꯩꯉꯥꯛꯇ ꯃꯔꯥꯜ ꯁꯤꯜꯂꯛꯂꯤ꯫